ꯀꯨꯀꯤꯁꯤꯡꯅ ꯆꯠꯊꯔꯛꯂꯤꯕ ꯃꯤꯑꯣꯠ ꯃꯤꯅꯩ ꯑꯁꯤꯅ ꯃꯔꯝ ꯑꯣꯏꯔꯒ ꯂꯩꯕꯥꯛ ꯄ꯭ꯔꯖꯥ ꯃꯤꯌꯥꯝ ꯑꯁꯨꯛꯀꯤ ꯃꯇꯤꯛ ꯋꯥꯅꯔꯦ꯫ ꯂꯥꯟ ꯑꯁꯤ ꯂꯣꯏꯁꯤꯟꯕꯤꯌꯨ ꯍꯥꯏꯔꯒ ꯑꯣꯟꯅ ꯇꯩꯅꯕ ꯄꯥꯎꯈꯨꯝ ꯑꯣꯏꯅ ꯂꯝꯕꯤ ꯀꯣꯏꯂꯥꯁ ꯊꯥꯔꯔꯣꯏ, ꯀꯪꯀ꯭ꯔꯤꯠ ꯑꯣꯏꯅ ꯊꯥꯔꯅꯤ ꯍꯥꯏꯕꯁꯤꯕꯨ ꯀꯔꯤꯅꯣ ꯍꯥꯏꯅ MPCCꯒꯤ ꯁ꯭ꯄꯣꯛꯁꯄꯔꯁꯟ ꯄꯤ ꯕꯪꯀꯤꯝ ꯆꯟꯗ꯭ꯔ ꯃꯩꯇꯩꯅ ꯐꯣꯡꯗꯣꯛꯈ꯭ꯔꯦ꯫ ꯇꯧꯁꯟꯅꯔꯒ ꯂꯩꯕ ꯌꯥꯔꯣꯏꯌꯦ ꯍꯧꯖꯤꯛ ꯂꯥꯟ ꯂꯣꯏꯁꯜꯂꯣ ꯍꯥꯏꯔꯒ ꯃꯣꯏꯅ ꯂꯝꯕꯤ ꯀꯣꯟꯀ꯭ꯔꯤꯠ ꯊꯥꯅꯤꯕꯨ ꯀꯩꯅꯣ ꯂꯥꯟ ꯂꯣꯏꯁꯟꯕꯤꯌꯣ ꯅꯣꯡꯃꯩ ꯀꯥꯞꯅꯕ ꯂꯦꯞꯍꯜꯂꯣ ꯍꯥꯏꯔꯒ ꯂꯝꯕꯤ ꯀꯣꯏꯂꯥꯁ ꯊꯥꯔꯔꯣꯏ ꯀꯣꯟꯀ꯭ꯔꯤꯠ ꯊꯥꯔꯅꯤ ꯊꯣꯛꯀꯃꯣꯛꯀ ꯑꯣꯟꯅ ꯇꯩꯅꯕꯁꯦ ꯗꯦꯜꯂꯤ ꯆꯠꯂꯣ ꯂꯥꯟ ꯂꯣꯏꯁꯜꯅꯕ ꯋꯥꯔꯤ ꯁꯥꯟꯅꯔꯨ ꯆꯠꯂꯣꯅ ꯆꯠꯈ꯭ꯔꯒ ꯃꯁꯤꯗꯩꯗ ꯍꯜꯂꯛꯑꯒ ꯀꯔꯤ ꯂꯝꯕꯤ ꯀꯣꯟꯀ꯭ꯔꯤꯠ ꯊꯥꯔꯅꯤ ꯍꯔꯥꯎꯗꯧꯒꯗꯧꯅ ꯇꯥꯏꯃꯤꯡꯁꯤꯗ ꯃꯍꯥꯛꯅ ꯊꯥꯗꯧꯔꯤꯕ ꯂꯝꯕꯤ ꯁꯦꯝꯗꯧꯔꯤꯕ ꯂꯝꯕꯤ ꯃꯌꯥꯝꯗꯣ ꯀꯔꯝꯕ ꯄ꯭ꯔꯖꯥꯅ ꯀꯗꯥꯏꯋꯥꯏꯗ ꯆꯠꯄ ꯐꯪꯗꯣꯔꯤꯒꯦꯕ ꯑꯁꯤꯒꯨꯝꯕ ꯃꯌꯥꯝꯁꯦ ꯎꯜꯇꯥ ꯄꯨꯜꯇꯥ ꯌꯥꯝ ꯇꯧꯗꯕꯅ ꯐꯅꯤ ꯃꯤꯌꯥꯝꯁꯤ ꯌꯥꯝ ꯋꯥꯅꯔꯦ